ꯖꯨꯂꯥꯏ 1ꯗꯒꯤ ꯇꯔꯦꯠꯁꯨꯕ UGC ꯄꯦ ꯄꯤꯔꯒꯅꯤ, ꯃꯤꯅꯤꯁꯇꯔ꯫ ꯀꯣꯂꯦꯖ ꯑꯣꯖꯥꯁꯤꯡꯗ ꯇꯔꯦꯠꯁꯨꯕ UGC ꯄꯦ ꯆꯍꯤ ꯑꯁꯤꯒꯤ ꯖꯨꯂꯥꯏ ꯊꯥꯗꯒꯤ ꯄꯤꯕ ꯍꯧꯔꯒꯅꯤ ꯍꯥꯏꯅ ꯑꯦꯗꯨꯀꯦꯁꯟ ꯃꯤꯅꯤꯁꯇꯔ S ꯔꯥꯖꯦꯟꯅ ꯂꯥꯎꯊꯣꯛꯈ꯭ꯔꯦ꯫ ꯑꯃꯔꯣꯝꯗ ꯁ꯭ꯀꯨꯜ ꯀꯥꯔꯝꯗꯕ ꯑꯣꯖꯥ 15 ꯑꯃꯁꯨ ꯉꯔꯥꯡ ꯁꯁꯄꯦꯟ ꯇꯧꯈ꯭ꯔꯦ꯫ ꯃꯤꯅꯤꯁꯇꯔ ꯔꯥꯖꯦꯟꯅ ꯋꯥꯐꯝ ꯑꯁꯤ ꯕꯥꯕꯨꯄꯥꯔꯥꯒꯤ ꯑꯣꯜ ꯁꯦꯀ꯭ꯔꯦꯇꯔꯤꯌꯦꯠ ꯀꯝꯄ꯭ꯂꯦꯛꯁꯇ ꯂꯩꯕ ꯃꯍꯥꯛꯀꯤ ꯑꯣꯐꯤꯁ ꯆꯦꯝꯕꯔꯗ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯑꯦꯗꯨꯀꯦꯁꯟ ꯃꯤꯅꯤꯁꯇꯔꯅ ꯄꯥꯎꯃꯤꯁꯤꯡꯗ ꯍꯥꯏ, ꯀꯨꯝꯖꯥ 2020ꯒꯤ ꯑꯥꯒꯁ 6ꯇ ꯁ꯭ꯇꯦꯠ ꯀꯦꯕꯤꯅꯦꯠꯅ ꯀꯣꯂꯦꯖ ꯑꯣꯖꯥꯁꯤꯡꯒꯤ ꯇꯔꯦꯠꯁꯨꯕ ꯄꯦ ꯆꯠꯅꯅꯕ ꯋꯥꯔꯦꯞ ꯂꯧꯈ꯭ꯔꯕ ꯃꯇꯨꯡ, ꯉꯔꯥꯡ Commissioner Higher and Technical Education, Government of ꯃꯅꯤꯄꯨꯔꯅ ꯆꯍꯤ ꯑꯁꯤꯒꯤ, ꯍꯥꯏꯕꯗꯤ 2021ꯒꯤ ꯖꯨꯂꯥꯏ 1ꯗꯒꯤ ꯀꯣꯂꯦꯖ ꯑꯣꯖꯥꯁꯤꯡꯒꯤ ꯇꯔꯦꯠꯁꯨꯕ ꯄꯦ ꯄꯤꯕ ꯍꯧꯔꯒꯅꯤ ꯍꯥꯏꯕꯒꯤ ꯑꯣꯔꯗꯔ ꯑꯃ ꯊꯣꯛꯂꯦ꯫ ꯃꯍꯥꯛꯅ ꯍꯥꯏ, ꯆꯍꯤ ꯑꯁꯤꯒꯤ ꯖꯨꯂꯥꯏ 1ꯗꯒꯤ ꯄꯤꯕ ꯍꯧꯒꯗꯧꯔꯤꯕ ꯀꯣꯂꯦꯖ ꯑꯣꯖꯥꯁꯤꯡꯒꯤ ꯇꯔꯦꯠꯁꯨꯕ ꯄꯦ ꯑꯁꯤ ꯀꯨꯝꯖꯥ 2020ꯒꯤ ꯑꯦꯄ꯭ꯔꯤꯜ 1ꯗꯒꯤ ꯀꯦꯁ ꯄꯦꯃꯦꯟꯠ ꯑꯣꯏꯅ ꯄꯤꯒꯅꯤ, ꯑꯗꯨꯒ ꯀꯨꯝꯖꯥ 2016ꯀꯤ ꯖꯅꯋꯥꯔꯤ 1ꯗꯒꯤꯅ 2019ꯒꯤ ꯃꯥꯔꯆ 31 ꯐꯥꯎꯕꯅ ꯅꯣꯁꯂꯦꯂꯤ ꯑꯣꯏꯅ ꯄꯤꯒꯅꯤ꯫ ꯀꯣꯂꯦꯖ ꯑꯣꯖꯥꯁꯤꯡꯒꯤ ꯏꯟꯀ꯭ꯔꯤꯃꯦꯟꯠꯅ 2019ꯒꯤ ꯑꯦꯄ꯭ꯔꯤꯜ 1ꯗꯒꯤꯅ 2020ꯒꯤ ꯃꯥꯔꯆ 31 ꯐꯥꯎꯕ ꯏꯟꯁꯇꯣꯜꯃꯦꯟꯠ ꯑꯅꯤ ꯊꯣꯛꯅ GPFꯇ ꯍꯥꯞꯀꯅꯤ꯫ ꯀꯣꯂꯦꯖ ꯑꯣꯖꯥꯁꯤꯡꯒꯤ UGC regulation 2018 ꯑꯃꯗꯤ ꯁꯥꯔꯚꯤꯁ ꯀꯟꯗꯤꯁꯟꯅꯆꯤꯡꯕꯁꯨ ꯑꯊꯨꯕ ꯃꯇꯝꯗ ꯆꯞ ꯆꯥꯅ ꯂꯦꯞꯊꯣꯛꯂꯒꯅꯤ ꯍꯥꯏꯕ ꯋꯥꯐꯝꯁꯨ ꯑꯦꯗꯨꯀꯦꯁꯟ ꯃꯤꯅꯤꯁꯇꯔꯅ ꯐꯣꯡꯗꯣꯛꯈꯤ꯫ ꯒꯚꯔꯟꯃꯦꯟꯠꯅ ꯂꯧꯈꯠꯂꯛꯂꯤꯕ ꯈꯣꯡꯊꯥꯡ ꯑꯁꯤ ꯁꯦꯟ ꯊꯨꯝꯒꯤ ꯑꯋꯥꯕ ꯃꯔꯛꯇ ꯑꯣꯖꯥꯁꯤꯡꯒꯤ ꯑꯋꯥꯕꯁꯨ ꯀꯣꯛꯍꯟꯕ, ꯑꯗꯨꯒ ꯒꯚꯔꯟꯃꯦꯟꯠꯁꯨ ꯍꯤꯡꯕ ꯍꯥꯏꯕꯒꯤ ꯋꯥꯈꯜꯂꯣꯟꯗ ꯐꯥꯏꯅꯥꯟꯁ ꯗꯤꯄꯥꯔꯠꯃꯦꯟꯠꯀ ꯇꯥꯟꯅꯔꯒ ꯂꯧꯈꯠꯂꯛꯄꯅꯤ ꯍꯥꯏꯅꯁꯨ ꯃꯤꯅꯤꯁꯇꯔꯅ ꯄꯟꯈꯤ꯫ ꯃꯁꯤꯗ ꯐꯦꯒꯣꯛꯇꯥ ꯑꯃꯗꯤ ꯑꯃꯛꯇꯥꯒꯤ ꯃꯈꯥꯗ ꯊꯕꯛ ꯂꯦꯞꯄꯒꯤ ꯈꯣꯡꯖꯪ ꯆꯪꯁꯤꯜꯂꯤꯕ ꯀꯣꯂꯦꯖ ꯑꯣꯖꯥꯁꯤꯡꯅ ꯄꯦꯟꯊꯣꯛꯄꯤꯗꯨꯅ ꯃꯈꯣꯏꯒꯤ ꯈꯣꯡꯖꯪ ꯍꯟꯗꯣꯛꯄꯤꯌꯨ ꯑꯃꯗꯤ ꯉꯁꯤꯗꯒꯤ ꯀ꯭ꯂꯥꯁ ꯍꯧꯕꯤꯌꯨ ꯍꯥꯏꯅ ꯑꯦꯗꯨꯀꯦꯁꯟ ꯃꯤꯅꯤꯁꯇꯔꯅ ꯑꯄꯤꯜ ꯇꯧꯈꯤ꯫ ꯂꯝꯗꯝ ꯑꯁꯤꯒꯤ ꯑꯦꯗꯨꯀꯦꯁꯟ ꯁꯦꯛꯇꯔ ꯐꯒꯠꯍꯟꯅꯕ ꯑꯃꯗꯤ ꯑꯦꯗꯨꯀꯦꯁꯅꯦꯜ ꯏꯟꯁꯇꯤꯇ꯭ꯌꯨꯁꯟꯁꯤꯡꯒꯤ ꯑꯋꯥꯠ ꯑꯄꯥꯁꯤꯡ ꯃꯦꯟꯈꯠꯅꯕꯒꯤ ꯃꯄꯨꯡ ꯑꯣꯏꯕ ꯄꯥꯟꯗꯝꯗ ꯃꯍꯥꯛ ꯃꯁꯥ ꯑꯃꯗꯤ ꯑꯦꯗꯨꯀꯦꯁꯟ ꯗꯤꯄꯥꯔꯠꯃꯦꯟꯠꯀꯤ ꯑꯣꯐꯤꯁꯤꯌꯦꯜꯁꯤꯡꯅ ꯁ꯭ꯀꯨꯜ ꯑꯃꯗꯤ ꯀꯣꯂꯦꯖꯁꯤꯡꯗ ꯏꯟꯁꯄꯦꯛꯁꯟ ꯆꯠꯄꯒꯤ ꯊꯕꯛ ꯆꯠꯊꯔꯤ꯫ ꯑꯦꯗꯨꯀꯦꯁꯟ ꯗꯤꯄꯥꯔꯠꯃꯦꯟꯠꯀꯤ ꯑꯋꯥꯡꯕ ꯊꯥꯛꯀꯤ ꯑꯣꯐꯤꯁꯤꯌꯦꯜꯁꯤꯡꯅ ꯁꯦꯅꯥꯄꯇꯤ ꯑꯃꯗꯤ ꯀꯥꯡꯄꯣꯛꯄꯤ ꯗꯤꯁꯇ꯭ꯔꯤꯛꯇ ꯏꯟꯁꯄꯦꯛꯁꯟ ꯆꯠꯄꯗ ꯍꯦꯟꯕꯨꯡ ꯍꯥꯏ ꯁ꯭ꯀꯨꯜꯒꯤ ꯑꯣꯖꯥ ꯇꯔꯨꯛ ꯑꯃꯗꯤ ꯃꯔꯥꯝ ꯍꯥꯏ ꯁ꯭ꯀꯨꯜꯒꯤ ꯑꯣꯖꯥ ꯃꯥꯄꯜ ꯁ꯭ꯀꯨꯜ ꯀꯥꯔꯝꯗꯕꯗꯒꯤ ꯁꯁꯄꯦꯟ ꯇꯧꯈ꯭ꯔꯦ ꯍꯥꯏꯅꯁꯨ ꯑꯦꯗꯨꯀꯦꯁꯟ ꯃꯤꯅꯤꯁꯇꯔ S ꯔꯥꯖꯦꯟꯅ ꯄꯥꯎꯃꯤꯁꯤꯡꯗ ꯐꯣꯡꯗꯣꯛꯈꯤ꯫ Junior primary school, upper primary school ꯑꯃꯗꯤ ꯂꯣꯋꯔ ꯄ꯭ꯔꯥꯏꯃꯥꯔꯤ ꯁ꯭ꯀꯨꯜꯒꯤ ꯑꯣꯖꯥꯁꯤꯡ ꯀ꯭ꯂꯥꯁ ꯇꯧꯗ꯭ꯔꯕꯁꯨ ꯁ꯭ꯀꯨꯜ ꯀꯥꯗꯨꯅ ꯀ꯭ꯂꯥꯁ ꯍꯧꯕ ꯌꯥꯔꯕ ꯃꯇꯝꯗ ꯇꯧꯒꯗꯕ ꯊꯕꯛ ꯊꯧꯔꯝꯁꯤꯡꯒꯤ ꯃꯇꯥꯡꯗ ꯃꯥꯡꯖꯧꯅꯅ ꯈꯟꯅ ꯅꯩꯅꯗꯨꯅ ꯃꯔꯤ ꯂꯩꯅꯕ ꯊꯧꯔꯥꯡ ꯇꯧꯕꯤꯌꯨ ꯍꯥꯏꯅꯁꯨ ꯑꯦꯗꯨꯀꯦꯁꯟ ꯃꯤꯅꯤꯁꯇꯔꯅ ꯐꯣꯡꯗꯣꯛꯈꯤ꯫ ꯑꯗꯨꯒ ꯃꯔꯤ ꯂꯩꯅꯕ ꯄꯥꯎ ꯑꯃꯅ, ꯂꯩꯉꯥꯛꯀꯤ ꯑꯣꯔꯗꯔ ꯐꯩꯒꯣꯛ ꯇꯥꯅ ꯌꯥꯗ꯭ꯔꯤ꯫ ꯀꯣꯂꯦꯖ ꯑꯣꯖꯥꯁꯤꯡꯗ ꯇꯔꯦꯠꯁꯨꯕ UGC ꯄꯦ ꯄꯤꯅꯕ ꯃꯅꯤꯄꯨꯔ ꯂꯩꯉꯥꯛꯅ ꯉꯔꯥꯡ ꯊꯣꯛꯈꯤꯕ ꯑꯣꯔꯗꯔ ꯑꯗꯨ ꯀꯦꯕꯤꯅꯦꯠꯅ ꯑꯌꯥꯕ ꯄꯤꯈꯤꯕ ꯋꯥꯐꯝ ꯆꯞ ꯆꯥꯅ ꯉꯥꯛꯇꯕꯅ ꯌꯥꯕ ꯉꯝꯂꯣꯏ꯫ ꯈꯣꯡꯖꯪ ꯃꯈꯥ ꯇꯥꯅ ꯆꯠꯊꯒꯅꯤ ꯍꯥꯏꯅ ꯐꯦꯒꯣꯛꯇꯥꯅ ꯐꯣꯡꯗꯣꯔꯛꯂꯤ꯫ ꯐꯦꯒꯣꯛꯇꯥꯒꯤ ꯆꯦꯔꯣꯜ ꯑꯃꯅ ꯍꯥꯏ, 2020ꯒꯤ ꯑꯥꯒꯁ 6ꯇ ꯀꯦꯕꯤꯅꯦꯠꯅ ꯂꯧꯈꯤꯕ ꯋꯥꯔꯦꯞ ꯑꯗꯨꯒ ꯉꯔꯥꯡ ꯂꯩꯉꯥꯛꯅ ꯊꯣꯛꯂꯤꯕ ꯑꯣꯔꯗꯔ ꯑꯗꯨꯒ ꯀꯟꯇ꯭ꯔꯥꯗꯤꯛꯁꯟ ꯂꯩꯅꯕꯅ ꯑꯣꯔꯗꯔ ꯑꯗꯨ ꯐꯦꯒꯣꯛꯇꯥꯅ ꯌꯥꯕ ꯉꯝꯂꯣꯏ꯫ ꯉꯔꯥꯡꯒꯤ ꯑꯣꯔꯗꯔ ꯑꯗꯨꯗ ꯑꯣꯖꯥꯁꯤꯡꯗ UGC regulation 2018 ꯆꯠꯅꯍꯟꯕꯒꯤ ꯋꯥꯐꯝ ꯄꯟꯗꯦ꯫ ROP 2019 ꯂꯥꯏꯟꯗ UGCꯒꯤ ꯇꯔꯦꯠꯁꯨꯕ ꯄꯦ ꯄꯤꯕꯤꯕꯒꯤ ꯋꯥꯐꯝ ꯄꯟꯗꯕꯒ ꯂꯣꯏꯅꯅ 2016ꯒꯤ ꯖꯅꯋꯥꯔꯤ ꯊꯥꯗꯒꯤ ꯅꯣꯁꯅꯦꯜꯂꯤ ꯆꯠꯅꯕ ꯍꯧꯅꯕꯒꯤ ꯋꯥꯐꯝ, 2019ꯒꯤ ꯑꯦꯄ꯭ꯔꯤꯜ ꯊꯥꯗꯒꯤ ꯑꯦꯔꯤꯌꯔ ꯄꯤꯕꯒꯤ ꯋꯥꯐꯝ ꯑꯃꯗꯤ 2020ꯒꯤ ꯑꯦꯄ꯭ꯔꯤꯜ ꯊꯥꯗꯒꯤ ꯀꯦꯁ ꯄꯦꯃꯦꯟꯠ ꯄꯤꯕꯒꯤ ꯋꯥꯐꯝꯁꯨ ꯄꯟꯗꯦ ꯍꯥꯏꯔꯤ꯫ ꯃꯅꯤꯄꯨꯔ ꯀꯣꯂꯦꯖꯇ ꯐꯝꯈꯤꯕ ꯐꯦꯒꯣꯛꯇꯥꯒꯤ ꯑꯊꯨꯕ ꯃꯤꯐꯝꯅ ꯃꯈꯥ ꯇꯥꯅ ꯈꯣꯡꯖꯪ ꯆꯪꯁꯤꯟꯅꯕ ꯋꯥꯔꯦꯞ ꯂꯧꯔꯦ ꯍꯥꯏꯔꯤ꯫ ꯑꯃꯔꯣꯝꯗ ꯁ꯭ꯇꯦꯠ ꯀꯦꯕꯤꯅꯦꯠꯅ ꯂꯧꯈꯤꯕ ꯋꯥꯔꯦꯞ ꯆꯞ ꯆꯥꯅ ꯀꯣꯂꯦꯖ ꯑꯣꯖꯥꯁꯤꯡꯗ ꯇꯔꯦꯠꯁꯨꯕ UGC ꯄꯦ ꯑꯃꯁꯨꯡ ꯔꯦꯒꯨꯂꯦꯁꯟ 2018 ꯆꯠꯅꯍꯜꯂꯨ ꯍꯥꯏꯕ ꯗꯤꯃꯥꯟ ꯇꯧꯗꯨꯅ ꯐꯦꯒꯣꯛꯇꯥꯒꯤ ꯃꯈꯥꯗ YK college ꯋꯥꯡꯖꯤꯡꯗ ꯉꯔꯥꯡ ꯊꯕꯛ ꯂꯦꯞꯇꯨꯅ ꯋꯥꯀꯠ ꯃꯤꯐꯝ ꯐꯝꯈ꯭ꯔꯦ꯫ ꯑꯃꯛꯇꯥꯅꯁꯨ ꯉꯁꯤꯗꯒꯤ ꯈꯣꯡꯖꯪ ꯆꯪꯁꯤꯟꯅꯕ ꯋꯥꯔꯦꯞ ꯂꯧꯈ꯭ꯔꯦ꯫ ꯑꯇꯣꯞꯄ ꯄꯥꯎ ꯑꯃꯅ, ꯊꯥ 6 ꯄꯥꯎꯆꯦ ꯐꯣꯡꯗꯅꯕ ꯍꯥꯏꯔꯛꯄ ꯋꯥꯐꯝ ꯀꯟꯗꯦꯝ ꯇꯧꯈ꯭ꯔꯦ, ꯄꯥꯎꯃꯤꯁꯤꯡꯅ ꯁꯤꯟꯊꯥ ꯂꯦꯞꯇꯨꯅ ꯄ꯭ꯔꯣꯇꯦꯁ ꯇꯧꯒꯗꯧꯔꯤ꯫ All Manipur Working Journalist Union, ꯑꯝꯖꯨ, ꯑꯃꯁꯨꯡ ꯑꯦꯗꯤꯇꯔ ꯒꯤꯜ ꯃꯅꯤꯄꯨꯔ, EGMꯒꯤ ꯏꯃꯔꯖꯦꯟꯁꯤ ꯃꯤꯐꯝꯅ ꯑꯝꯖꯨ ꯑꯃꯁꯨꯡ EGMꯅ ꯄꯨꯝꯅꯃꯛꯇ ꯊꯝꯈꯤꯕ ꯋꯥꯐꯝꯒꯤ ꯋꯥꯡꯃꯗ ꯄꯣꯛꯅꯐꯝ ꯄꯥꯎꯆꯦꯒꯤ ꯑꯣꯐꯤꯁꯇ ꯕꯣꯝ ꯂꯪꯁꯤꯟꯕꯇ ꯅꯠꯇꯅ ꯊꯥ 6 ꯄꯥꯎꯆꯦ ꯐꯣꯡꯗꯅꯕ ꯍꯥꯏꯔꯛꯄ ꯑꯁꯤ ꯑꯀꯟꯕ ꯃꯑꯣꯡꯗ ꯀꯟꯗꯦꯝ ꯇꯧꯈ꯭ꯔꯦ꯫ ꯄꯥꯎꯃꯤꯁꯤꯡꯅ ꯁꯤꯟꯊꯥ ꯂꯦꯞꯇꯨꯅ ꯄ꯭ꯔꯣꯇꯦꯁ ꯇꯧꯅꯕ ꯂꯦꯞꯅꯈ꯭ꯔꯦ꯫ ꯑꯝꯖꯨꯒꯤ ꯖꯣꯏꯟꯠ ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯍꯥꯏ, ꯉꯔꯥꯡ ꯐꯝꯈꯤꯕ ꯏꯃꯔꯖꯦꯟꯁꯤ ꯃꯤꯐꯝꯅ ꯇꯣꯉꯥꯟ ꯇꯣꯉꯥꯟꯕ ꯋꯥꯔꯦꯞ ꯀꯌꯥ ꯂꯧꯔꯦ꯫ ꯋꯥꯔꯦꯞꯁꯤꯡ ꯑꯗꯨꯗꯤ ꯄꯣꯛꯅꯐꯝ ꯄꯥꯎꯆꯦ ꯄꯨꯊꯣꯛꯈꯤꯗꯕꯒꯤ ꯃꯇꯥꯡꯗ ꯄꯣꯛꯅꯐꯝ ꯄꯥꯎꯆꯦꯗ ꯕꯣꯝ ꯂꯪꯁꯤꯟꯕꯇ ꯅꯠꯇꯅ ꯊꯥ 6 ꯄꯥꯎꯆꯦ ꯐꯣꯡꯗꯅꯕ ꯍꯥꯏꯔꯛꯈꯤꯕ ꯑꯁꯤ ꯑꯝꯖꯨ ꯑꯃꯁꯨꯡ EGMꯅ ꯑꯀꯟꯕ ꯃꯑꯣꯡꯗ ꯀꯟꯗꯦꯝ ꯇꯧꯏ꯫ ꯄꯣꯛꯅꯐꯝ ꯄꯥꯎꯆꯦ ꯄꯨꯊꯣꯛꯈꯤꯗꯕꯒꯤ ꯃꯇꯥꯡꯗ ꯑꯝꯖꯨ ꯑꯃꯁꯨꯡ EGMꯅ ꯄꯣꯛꯅꯐꯝꯗ ꯍꯪꯂꯨꯕꯗꯒꯤ ꯊꯥ 6 ꯄꯥꯎꯆꯦ ꯐꯣꯡꯗꯅꯕ ꯑꯊꯤꯡꯕ ꯊꯝꯂꯦ ꯍꯥꯏꯕꯁꯤ ꯈꯪꯂꯛꯈꯤꯕꯅꯤ꯫ ꯑꯝꯖꯨ ꯑꯃꯁꯨꯡ EGMꯅ ꯀꯅꯥꯒꯨꯝꯕ ꯄꯥꯎꯃꯤ ꯅꯠꯇ꯭ꯔꯒ ꯄꯥꯎꯆꯦ ꯃꯦꯗꯤꯌꯥꯗ ꯃꯔꯥꯜ ꯁꯤꯕ ꯅꯠꯇ꯭ꯔꯒ ꯍꯛꯊꯦꯡꯅꯅ ꯑꯦꯛꯁꯟ ꯂꯧꯈꯠꯇ꯭ꯔꯤꯉꯩꯗ ꯌꯥꯅꯤꯡꯗꯕ ꯂꯩꯔꯒꯗꯤ ꯑꯦꯛꯁꯟ ꯂꯧꯈꯠꯄꯒꯤ ꯃꯍꯨꯠꯇ ꯑꯝꯖꯨ ꯑꯃꯁꯨꯡ EGMꯗ ꯈꯪꯍꯟꯕꯤꯔꯛꯅꯕ ꯃꯥꯡꯖꯧꯅꯅ ꯃꯤꯌꯥꯝꯗ ꯈꯪꯍꯟꯈ꯭ꯔꯕ ꯑꯝꯖꯨ ꯑꯃꯁꯨꯡ EGMꯒꯤ ꯋꯥꯔꯦꯞ ꯑꯗꯨ ꯑꯃꯨꯛ ꯍꯟꯅ ꯔꯤꯑꯦꯐꯥꯔꯝ ꯇꯧꯔꯦ꯫ ꯄꯣꯛꯅꯐꯝꯗ ꯄꯤꯔꯛꯂꯤꯕ ꯃꯔꯥꯜꯒꯤ ꯃꯇꯥꯡꯗ ꯑꯝꯖꯨ ꯑꯃꯁꯨꯡ EJMꯅ ꯉꯁꯤ ꯑꯌꯨꯛ ꯄꯨꯡ 6ꯇꯒꯤ ꯄꯥꯔꯒ ꯄꯨꯡ 48ꯒꯤ ꯃꯅꯨꯡꯗ ꯃꯆꯥ ꯈꯥꯏꯅ ꯂꯨꯞ ꯑꯁꯤꯒꯤ ꯑꯣꯐꯤꯁꯤꯌꯦꯜ ꯏꯃꯦꯜꯒꯤ ꯈꯨꯠꯊꯥꯡꯗ ꯈꯪꯍꯟꯕꯤꯔꯛꯀꯗꯕꯅꯤ꯫ ꯄꯣꯛꯅꯐꯝꯅ ꯊꯦꯡꯅꯔꯤꯕ ꯑꯋꯥꯕꯁꯤ ꯌꯦꯡꯂꯒ ꯉꯁꯤꯗꯒꯤ ꯄꯥꯎꯆꯦ ꯑꯃꯁꯨꯡ ꯏꯂꯦꯛꯇ꯭ꯔꯣꯅꯤꯛ ꯃꯦꯗꯤꯌꯥꯒꯤ ꯄꯥꯎꯃꯤꯁꯤꯡꯅ ꯁꯤꯟꯊꯥ ꯂꯦꯞꯇꯨꯅ ꯄ꯭ꯔꯣꯇꯦꯁ ꯇꯧꯕ, ꯄꯣꯛꯅꯐꯝ ꯑꯃꯁꯨꯡ ꯃꯅꯤꯄꯨꯔ ꯃꯦꯗꯤꯌꯥꯁꯤꯡꯅ ꯊꯦꯡꯅꯔꯤꯕ ꯑꯋꯥꯕ ꯑꯁꯤꯒꯤ ꯃꯇꯥꯡꯗ ꯂꯝꯗꯝ ꯑꯁꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗ ꯃꯇꯦꯡ ꯄꯤꯕꯤꯅꯕ ꯍꯥꯏꯖꯕ, ꯄꯣꯛꯅꯐꯝꯗ ꯕꯣꯝ ꯂꯪꯁꯤꯜꯂꯝꯕꯒꯤ ꯃꯇꯥꯡꯗ ꯃꯅꯤꯄꯨꯔ ꯂꯩꯉꯥꯛꯀꯤ ꯃꯥꯏꯀꯩꯗꯒꯤ ꯃꯔꯥꯜ ꯂꯩꯕ ꯃꯤꯑꯣꯏ ꯑꯊꯨꯕ ꯃꯇꯝꯗ ꯐꯥꯕꯤꯅꯕ ꯑꯝꯖꯨ ꯑꯃꯁꯨꯡ EJMꯅ ꯍꯥꯏꯖꯈꯤꯕ ꯅꯨꯃꯤꯠ ꯑꯗꯨ 10ꯅꯤ ꯁꯨꯔꯕ ꯐꯥꯎꯕꯗ ꯐꯥꯕ ꯉꯝꯗꯕ ꯑꯁꯤ ꯂꯥꯏꯕꯛ ꯊꯤꯕꯅꯤ꯫ ꯑꯊꯨꯕ ꯃꯇꯝꯗ ꯃꯔꯥꯜ ꯂꯩꯕ ꯃꯤꯑꯣꯏ ꯐꯥꯕꯤꯅꯕ ꯑꯃꯨꯛ ꯍꯟꯅ ꯇꯛꯁꯤꯟꯕ ꯑꯃꯁꯨꯡ ꯄꯨꯡ 48ꯒꯤ ꯃꯇꯝ ꯄꯤꯔꯤꯕ ꯑꯁꯤꯒꯤ ꯃꯅꯨꯡꯗ ꯄꯣꯛꯅꯐꯝ ꯄꯥꯎꯆꯦꯗ ꯁꯤꯔꯤꯕ ꯃꯔꯥꯜꯒꯤ ꯆꯞ ꯆꯥꯕ ꯋꯥꯔꯣꯜ ꯐꯣꯡꯗꯣꯔꯛꯇ꯭ꯔꯕꯗꯤ ꯁꯤꯔꯛꯂꯤꯕ ꯃꯔꯥꯜ ꯑꯗꯨ ꯌꯨꯝꯐꯝ ꯌꯥꯎꯗꯕꯅꯤ ꯍꯥꯏꯅ ꯂꯧꯒꯅꯤ ꯍꯥꯏꯕ ꯋꯥꯐꯝꯁꯤꯡ ꯑꯁꯤꯅꯤ ꯍꯥꯏꯅ ꯆꯦꯔꯣꯜ ꯑꯗꯨꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯀꯩꯊꯦꯜ ꯍꯣꯡꯖꯤꯟꯕ ꯌꯥꯔꯣꯏ, ꯄꯣꯠꯐꯝ ꯐꯝꯕꯤꯁꯤꯡ꯫ ꯇꯦꯝꯄꯔꯔꯤ ꯃꯥꯔꯀꯦꯠ ꯁꯦꯗ ꯁꯦꯝꯖꯤꯟ ꯁꯥꯖꯤꯟꯕꯒꯤ ꯊꯕꯛ ꯄꯨꯝꯂꯣꯏ ꯂꯣꯏꯁꯤꯟꯗ꯭ꯔꯤꯕ ꯐꯥꯎꯕ ꯀꯩꯊꯦꯜ ꯍꯣꯡꯖꯤꯟꯕ ꯌꯥꯔꯣꯏ ꯍꯥꯏꯅ ꯏꯃꯥ ꯄꯥꯟꯊꯣꯏꯕꯤ ꯁꯅꯥ ꯀꯩꯊꯦꯜ ꯂꯨꯞꯅ ꯐꯣꯡꯗꯣꯛꯈ꯭ꯔꯦ꯫ ꯈ꯭ꯋꯥꯏꯔꯝꯕꯟ ꯇꯦꯝꯄꯔꯔꯤ ꯃꯥꯔꯀꯦꯠ ꯁꯦꯗꯇ ꯄꯥꯎꯃꯤꯁꯤꯡꯒ ꯎꯅꯕꯗ ꯏꯃꯥ ꯄꯥꯟꯊꯣꯏꯕꯤ ꯁꯅꯥ ꯀꯩꯊꯦꯜ ꯂꯨꯞꯀꯤ ꯖꯦꯅꯔꯦꯜ ꯁꯦꯀ꯭ꯔꯦꯇꯔꯤ ꯈꯣꯝꯗ꯭ꯔꯥꯝ ꯖꯦꯃꯇꯤꯅ ꯍꯥꯏ, ꯀꯣꯚꯤꯗ-19 ꯂꯥꯏꯅꯥ ꯂꯥꯏꯆꯠꯅ ꯃꯔꯝ ꯑꯣꯏꯔꯒ ꯃꯃꯥꯡ ꯆꯍꯤꯒꯤ ꯃꯥꯔꯆ 24ꯗꯒꯤ ꯍꯧꯅ ꯂꯣꯛꯗꯥꯎꯟ ꯑꯃꯗꯤ ꯀꯥꯔꯐ꯭ꯌꯨ ꯇꯧꯈꯤꯕ ꯑꯗꯨꯅ ꯉꯁꯤ ꯐꯥꯎꯕ ꯄꯣꯠꯐꯝ ꯐꯝꯕ ꯐꯪꯗꯅ ꯂꯩꯔꯤ꯫ ꯄꯣꯠꯐꯝ ꯍꯥꯡꯂꯤꯉꯩ ꯃꯇꯝꯗ ꯃꯅꯤꯄꯨꯔ ꯒꯣꯚꯔꯟꯃꯦꯟꯠꯀꯤ ꯃꯍꯨꯠꯀꯤ ꯃꯈꯥꯗ ꯂꯩꯕ IMCꯅ ꯀꯩꯊꯦꯜ ꯁꯪꯒꯤ ꯑꯍꯣ ꯑꯔꯥꯛ ꯑꯇꯦꯛ ꯑꯀꯥꯏ ꯀꯌꯥ ꯑꯃ ꯁꯦꯝꯖꯤꯟ ꯁꯥꯖꯤꯟꯕꯒꯤ ꯊꯕꯛ ꯇꯧꯗꯨꯅ ꯂꯥꯛꯂꯤ꯫ ꯍꯧꯖꯤꯛ ꯀꯩꯊꯦꯜ ꯑꯁꯤ ꯁꯦꯝꯖꯤꯟ ꯁꯥꯖꯤꯜꯂꯤꯕ ꯅꯥꯂꯥ ꯁꯦꯝꯕ, ꯃꯩ ꯄꯥꯟꯕꯅꯆꯤꯡꯕ ꯊꯕꯛ ꯑꯌꯥꯝꯕ ꯂꯣꯏꯁꯤꯟꯗ꯭ꯔꯤ꯫ ꯀꯩꯊꯦꯜ ꯁꯦꯝꯕ ꯂꯣꯏꯗ꯭ꯔꯤꯉꯩꯗ ꯃꯅꯤꯄꯨꯔ ꯒꯣꯚꯔꯟꯃꯦꯟꯠꯅ ꯉꯁꯤ ꯐꯦꯕ꯭ꯔꯨꯋꯥꯔꯤ 26ꯇꯒꯤ ꯀꯩꯊꯦꯜ ꯍꯣꯡꯖꯤꯜꯂꯒꯅꯤ ꯍꯥꯏꯔꯛꯄꯁꯤ ꯌꯥꯅꯤꯡꯗꯦ꯫ ꯁꯦꯝꯖꯤꯟ ꯁꯥꯖꯤꯟꯕꯒꯤ ꯊꯕꯛ ꯂꯣꯏꯔꯕ ꯃꯇꯨꯡꯗ ꯅꯤꯡꯊꯤꯅ ꯍꯣꯡꯖꯤꯟꯕꯗꯤ ꯀꯔꯤ ꯑꯀꯥꯏꯕ ꯂꯩꯕꯒꯦ? ꯀꯩꯊꯦꯜ ꯁꯦꯝ ꯁꯥꯕꯒꯤ ꯊꯕꯛ ꯂꯣꯏꯗ꯭ꯔꯤꯉꯩꯗ ꯍꯣꯡꯖꯤꯜꯂꯨꯕ ꯇꯥꯔꯕꯗꯤ ꯍꯥꯟꯅ ꯃꯣꯠꯂꯝꯕ ꯑꯗꯨꯗꯒꯤ ꯑꯃꯨꯛꯀ ꯍꯦꯟꯅ ꯃꯣꯠꯁꯤꯜꯂꯛꯀꯅꯤ ꯍꯥꯏꯈꯤ꯫ ꯇꯦꯝꯄꯔꯔꯤ ꯃꯥꯔꯀꯦꯠ ꯁꯦꯗ ꯑꯁꯤꯗ IMCꯅ ꯄꯤꯕ ꯂꯥꯏꯁꯦꯟꯁ ꯀꯥꯔꯗ ꯄꯥꯏꯕ ꯄꯣꯠꯐꯝ ꯐꯝꯕꯤ ꯃꯤꯑꯣꯏ 2000ꯒꯤ ꯃꯊꯛꯇ ꯐꯝꯂꯤꯕꯅꯤ꯫ ꯀꯩꯊꯦꯜ ꯍꯣꯡꯖꯤꯜꯂꯛꯄ ꯃꯇꯝꯗ ꯅꯥꯀꯜ ꯅꯥꯀꯜ ꯃꯨꯛꯅꯕ, ꯑꯐ ꯐꯠꯇ ꯊꯣꯛꯂꯛꯄ ꯈꯨꯗꯤꯡꯃꯛꯁꯨ ꯒꯣꯚꯔꯟꯃꯦꯟꯠꯅ ꯂꯧꯒꯗꯕꯅꯤ ꯍꯥꯏꯅ ꯐꯣꯡꯗꯣꯛꯈꯤ꯫ ꯑꯇꯣꯞꯄ ꯄꯥꯎ ꯑꯃꯅ, ꯑꯦꯛꯖꯥꯝ ꯇꯧꯗꯅ ꯄ꯭ꯔꯃꯣꯁꯟ ꯄꯤꯔꯒꯅꯤ꯫ ꯇꯥꯃꯤꯜ ꯅꯥꯗꯨ ꯂꯩꯉꯥꯛꯅ ꯀ꯭ꯂꯥꯁ 9, 10 ꯑꯃꯁꯨꯡ 11 ꯑꯦꯛꯖꯥꯃꯤꯅꯦꯁꯟ ꯇꯧꯗꯅ ꯄ꯭ꯔꯃꯣꯁꯟ ꯄꯤꯔꯒꯅꯤ ꯍꯥꯏꯅ ꯉꯁꯤ ꯂꯥꯎꯊꯣꯛꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔ ꯄꯥꯂꯥꯅꯤꯁ꯭ꯋꯥꯃꯤꯅ ꯂꯥꯎꯊꯣꯛꯂꯗꯨꯅ ꯃꯍꯥꯛꯅ ꯍꯥꯏ, ꯐꯤꯔꯦꯞ ꯑꯁꯤ ꯀꯣꯚꯤꯗ-19 ꯂꯥꯏꯆꯠꯀꯤ ꯌꯦꯡꯂꯒ ꯑꯦꯛꯖꯥꯝ ꯄꯥꯡꯊꯣꯛꯄ ꯑꯐꯕ ꯑꯣꯏꯔꯣꯏ ꯍꯥꯏꯕ ꯃꯦꯗꯤꯀꯦꯜ ꯑꯦꯛꯁꯄꯥꯔꯠꯁꯤꯡꯒꯤ ꯄꯥꯎꯇꯥꯛ ꯃꯇꯨꯡ ꯏꯟꯅ ꯂꯧꯕꯅꯤ꯫ ꯏꯟꯇꯔꯅꯦꯜ ꯑꯦꯁꯦꯁꯃꯦꯟꯠꯇ ꯌꯨꯝꯐꯝ ꯑꯣꯏꯔꯒ ꯄ꯭ꯔꯃꯣꯁꯟ ꯄꯤꯒꯅꯤ꯫ ꯆꯥꯗ 80ꯅ ꯀ꯭ꯋꯥꯔꯇꯔꯂꯤ ꯑꯃꯗꯤ ꯍꯥꯐ ꯏꯌꯔꯂꯤ ꯑꯦꯛꯖꯥꯝꯒꯤ ꯄꯥꯔꯐꯣꯔꯃꯦꯟꯁꯇ, ꯑꯗꯨꯒ ꯆꯥꯗ 20ꯅ ꯑꯦꯇꯦꯟꯗꯦꯟꯁꯇ ꯂꯦꯞꯀꯅꯤ ꯍꯥꯏꯔꯤ꯫ ꯑꯇꯣꯞꯄ ꯄꯥꯎ ꯑꯃꯅ, ꯃꯤꯑꯣꯏ ꯑꯍꯨꯝ ꯄꯣꯖꯤꯇꯤꯚ ꯑꯣꯏꯈꯤ꯫ ꯍꯧꯈꯤꯕ ꯄꯨꯡ 24ꯒꯤ ꯃꯅꯨꯡꯗ ꯃꯅꯤꯄꯨꯔꯗ ꯅꯨꯄꯥ ꯑꯃ, ꯅꯨꯄꯤ ꯑꯅꯤ ꯀꯣꯚꯤꯗ ꯄꯣꯖꯤꯇꯤꯚ ꯑꯣꯏꯈꯤ ꯑꯃꯗꯤ ꯄꯨꯡ 24 ꯑꯁꯤꯒꯤ ꯃꯅꯨꯡꯗ ꯃꯤꯑꯣꯏ ꯑꯃꯠꯇ ꯀꯣꯚꯤꯗ-19ꯅ ꯂꯩꯈꯤꯗꯕꯒꯤ ꯔꯤꯄꯣꯔꯠ ꯂꯩꯇꯦ꯫ ꯑꯦꯗꯤꯁꯅꯦꯜ ꯗꯥꯏꯔꯦꯛꯇꯔ ꯍꯦꯜꯊ ꯗꯥꯛꯇꯔ ꯈꯣꯏꯔꯣꯝ ꯁꯆꯤꯀꯨꯃꯥꯔꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯉꯔꯥꯡ ꯅꯨꯃꯤꯗꯥꯡ ꯋꯥꯏꯔꯝ ꯐꯥꯎꯕꯗ ꯃꯤꯑꯣꯏ ꯑꯍꯨꯝ ꯄꯣꯖꯤꯇꯤꯚ ꯑꯣꯏꯈꯤꯕ ꯑꯗꯨ ꯕꯥꯕꯤꯅꯥ ꯗꯥꯏꯒꯅꯣꯁꯇꯤꯛꯁꯇ ꯑꯃ, ꯏꯝꯐꯥꯜ ꯍꯣꯁꯄꯤꯇꯥꯜꯗ ꯑꯃ, ꯑꯗꯨꯒ ꯔꯥꯖ ꯃꯦꯗꯤꯁꯤꯇꯤꯗ ꯑꯃꯅꯤ꯫ ꯖꯦꯅꯔꯦꯜ ꯄꯣꯄꯨꯂꯦꯁꯟꯒꯤ ꯄꯣꯖꯤꯇꯤꯚ ꯑꯣꯏꯈꯤꯕꯁꯤꯡ ꯑꯗꯨ ꯏꯝꯐꯥꯜ ꯋꯦꯁꯇꯒꯤ ꯉꯥꯛꯇꯅꯤ꯫ ꯄꯣꯖꯤꯇꯤꯚ ꯑꯣꯏꯈꯤꯕꯁꯤꯡ ꯑꯗꯨꯒꯤ ꯀꯟꯇꯦꯛ ꯇ꯭ꯔꯦꯁꯤꯡ ꯌꯥꯎꯅ ꯃꯦꯗꯤꯀꯦꯜꯒꯤ ꯑꯣꯏꯕ ꯗꯔꯀꯥꯔ ꯂꯩꯕ ꯊꯕꯛꯁꯤꯡ ꯂꯧꯈꯠꯂꯦ ꯍꯥꯏꯔꯤ꯫ ꯍꯧꯈꯤꯕ ꯄꯨꯡ 24 ꯑꯁꯤꯒꯤ ꯃꯅꯨꯡꯗ ꯁ꯭ꯇꯦꯠ ꯑꯁꯤꯗ ꯀꯣꯚꯤꯗ-19ꯅ ꯅꯥꯕ ꯃꯤꯑꯣꯏ ꯑꯃꯠꯇ ꯁꯤꯈꯤꯗꯦ꯫ ꯁ꯭ꯇꯦꯠ ꯑꯁꯤꯗ ꯉꯁꯤ ꯐꯥꯎꯕꯗ ꯀꯣꯚꯤꯗꯅ ꯂꯩꯈꯤꯗꯕ ꯃꯁꯤꯡ 373ꯅꯤ꯫ ꯗꯥꯛꯇꯔ ꯈꯣꯏꯔꯣꯝ ꯁꯆꯤꯀꯨꯃꯥꯔꯒꯤ ꯆꯦꯔꯣꯜ ꯑꯁꯤꯅ ꯃꯈꯥ ꯇꯥꯔꯗꯨꯅ ꯍꯥꯏ, ꯍꯧꯈꯤꯕ ꯄꯨꯡ 24 ꯑꯁꯤꯗ ꯀꯣꯚꯤꯗꯇꯒꯤ ꯐꯗꯨꯅ ꯗꯤꯁꯆꯥꯔꯖ ꯇꯧꯈꯤꯕ ꯃꯤ ꯃꯔꯤꯅꯤ꯫ ꯃꯈꯣꯏꯒꯤ ꯃꯅꯨꯡꯗ ꯑꯍꯨꯝꯅ ꯍꯣꯝ ꯑꯥꯏꯁꯣꯂꯦꯁꯟ, ꯑꯗꯨꯒ ꯑꯃꯅ ꯖꯦꯅꯤꯝꯁꯇꯒꯤꯅꯤ꯫ ꯉꯁꯤ ꯐꯥꯎꯕꯗ ꯃꯅꯤꯄꯨꯔꯗ ꯀꯣꯚꯤꯗ-19 ꯄꯣꯖꯤꯇꯤꯚ ꯑꯣꯏꯈꯤꯕ ꯃꯁꯤꯡ 29,253ꯅꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯒꯤ 25,821 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯇ 3,432ꯅꯤ꯫ ꯑꯗꯨꯒ ꯐꯒꯠꯈꯤꯕ ꯃꯁꯤꯡꯅ 28,840ꯅꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯒꯤ 25,423 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯇ 3,417ꯅꯤ꯫ ꯍꯧꯖꯤꯛ ꯁ꯭ꯇꯦꯠ ꯑꯁꯤꯗ ꯂꯩꯔꯤꯕ ꯑꯦꯛꯇꯤꯚ ꯀꯦꯁ ꯃꯁꯤꯡ 40ꯅꯤ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗ 29 ꯑꯃꯁꯨꯡ ꯁꯦꯟꯇ꯭ꯔꯦꯜ ꯁꯦꯀ꯭ꯌꯨꯔꯤꯇꯤ ꯄꯥꯔꯁꯣꯅꯦꯜꯅ 11ꯅꯤ꯫ ꯐꯒꯠꯂꯛꯄꯒꯤ ꯆꯥꯡ ꯆꯥꯗ 98.58ꯅꯤ ꯍꯥꯏꯔꯤ꯫ ꯑꯃꯔꯣꯝꯗ, ꯉꯁꯤ ꯐꯥꯎꯕꯗ ꯃꯅꯤꯄꯨꯔꯗ ꯀꯣꯚꯤꯗ ꯚꯦꯛꯁꯤꯟ ꯀꯥꯞꯈꯤꯕ ꯍꯦꯜꯊ ꯀꯦꯌꯔ ꯋꯥꯔꯀꯔ ꯃꯁꯤꯡ 45,949 ꯁꯨꯔꯦ꯫